ꯑꯔꯣꯏꯕ ꯑꯦꯛꯖꯥꯝꯗꯨ ꯂꯣꯏꯔꯒ ꯁꯥꯇ꯭ꯔꯁꯤꯡꯗꯣ ꯊꯣꯛꯅꯔꯛꯂꯤ꯫ ꯁꯥꯇ꯭ꯔ ꯑꯃꯒ ꯑꯃꯒ ꯃꯄꯥꯟꯗ ꯊꯣꯛꯂꯛꯄꯁꯨ ꯃꯥꯟꯅꯗꯦ꯫ ꯉꯥꯏꯍꯥꯛ ꯄꯨꯟꯗꯨꯅ ꯃꯈꯣꯏ ꯃꯁꯦꯜ ꯀꯌꯥꯝ ꯇꯧꯅꯔꯝꯃꯤ ꯍꯥꯏꯗꯅ ꯇꯥꯟꯅꯗꯨꯅ ꯂꯩ꯫ ꯊꯣꯏꯒ ꯖꯨꯂꯤꯒꯁꯨ ꯃꯈꯣꯏ ꯑꯅꯤꯒꯤ ꯀꯣꯏꯁꯟꯗꯨ ꯌꯦꯡꯗꯨꯅ ꯁꯤꯅ ꯆꯨꯝꯃꯤ, ꯁꯤꯅ ꯂꯥꯜꯂꯤ ꯇꯧꯅꯗꯨꯅ ꯂꯩ꯫ ꯁꯣꯝꯗ ꯂꯥꯡꯂꯦꯟꯁꯨ ꯑꯦꯛꯖꯥꯝ ꯂꯣꯏꯗꯨꯅ ꯊꯣꯛꯂꯛꯂꯤ꯫ ꯀꯪꯂꯩꯁꯨ ꯃꯃꯥꯟꯅꯕꯁꯤꯡꯗꯨꯒ ꯄꯨꯟꯗꯨꯅ ꯂꯩꯈ꯭ꯔꯦ꯫ ꯑꯔꯣꯏꯕ ꯅꯨꯃꯤꯠ ꯑꯣꯏꯕꯅ ꯂꯣꯏꯅ ꯀꯥꯏꯅꯔꯗꯕꯅ ꯂꯥꯡꯂꯦꯟꯗꯤ ꯃꯈꯣꯏ ꯃꯌꯥꯝ ꯄꯨꯟꯁꯦ ꯍꯥꯏꯅꯈꯤꯕꯅꯤꯅ ꯃꯃꯥꯟꯅꯕꯤ ꯑꯇꯣꯞꯄ ꯈꯔꯒ ꯒꯦꯠꯀꯤ ꯃꯄꯥꯟꯗ ꯋꯥꯔꯤ ꯁꯥꯗꯨꯅ ꯂꯩ꯫ ꯑꯗꯨꯒꯤ ꯇꯟꯖꯥꯗꯨꯗ ꯂꯥꯛꯄ ꯂꯥꯡꯂꯦꯟꯒꯤ ꯃꯅꯥꯛꯇ ꯆꯪꯁꯤꯜꯂꯛꯏ꯫ "ꯂꯥꯡꯂꯦꯟ, ꯑꯁ꯭ꯋꯥꯏꯐꯥꯎꯗ ꯊꯣꯛꯂꯛꯑꯣ, ꯋꯥꯔꯤ ꯑꯝꯇ ꯁꯥꯁꯦ꯫" ꯂꯥꯡꯂꯦꯟꯁꯨ ꯂꯥꯛꯄꯗ ꯌꯦꯡꯂꯛꯏ꯫ ꯃꯃꯥꯟꯅꯕꯤꯁꯤꯡꯗꯨꯁꯨ ꯃꯃꯥ ꯃꯄꯥꯅ ꯉꯥꯏꯗꯨꯅ ꯂꯩꯕꯅ ꯋꯥꯔꯤ ꯋꯥꯇꯥꯏ ꯉꯥꯏꯍꯥꯛ ꯁꯥꯔꯒ ꯃꯇꯨꯡꯗ ꯑꯗꯨꯃꯛ ꯆꯠꯈ꯭ꯔꯦ꯫ ꯂꯥꯡꯂꯦꯟ ꯂꯥꯛꯄꯗ ꯌꯦꯡꯗꯨꯅ ꯇꯞꯅ ꯍꯥꯏꯔꯛꯏ, "ꯗꯥ ꯂꯥꯛꯄ, ꯑꯩ ꯑꯃꯨꯛ ꯍꯟꯅ ꯆꯪꯁꯟꯕ ꯄꯥꯝꯗ꯭ꯔꯦ ꯃꯗꯨꯗ꯫ ꯃꯗꯨꯗꯒꯤ ꯑꯩ ꯊꯥꯗꯣꯛꯂꯒꯦ꯫ ꯏꯃꯨꯡꯒꯤ ꯃꯤꯅ ꯈꯪꯂꯒ ꯑꯩꯕꯨ ꯍꯥꯠꯀꯦ ꯍꯥꯏꯒꯅꯤ꯫ ꯑꯩ ꯈꯥꯡꯕ ꯌꯥꯝ ꯋꯥꯏ꯫ ꯍꯧꯖꯤꯛꯁꯨ ꯃꯗꯨꯒꯤ ꯆꯩꯅꯥ ꯑꯩꯉꯣꯟꯗ ꯂꯩꯔꯤ꯫ ꯗꯥ ꯂꯥꯛꯄ, ꯑꯩꯉꯣꯟꯗ ꯑꯃꯨꯛ ꯍꯟꯅ ꯀꯥꯏꯍꯧꯔꯛꯑꯅꯨ꯫" ꯂꯥꯛꯄꯁꯨ ꯅꯣꯛꯐꯦꯠ ꯇꯧꯅ, "ꯂꯥꯡꯂꯦꯟ, ꯑꯩꯁꯨ ꯂꯝꯕꯤꯗꯨꯗꯒꯤ ꯂꯥꯞꯊꯣꯛꯄ ꯀꯨꯏꯔꯦ꯫ ꯅꯪꯅ ꯈꯜꯂꯤꯗꯣ ꯑꯣꯟꯅꯔꯦ꯫" ꯂꯥꯡꯂꯦꯟ ꯉꯛꯅ ꯂꯥꯛꯄꯗ ꯌꯦꯡꯂꯛꯏ꯫ "ꯅꯪꯒꯤꯁꯨ ꯑꯦꯛꯖꯥꯝ ꯂꯣꯏꯕ ꯑꯣꯏꯕꯒꯤ ꯎꯅꯗꯕ ꯀꯨꯏꯔꯦꯅ ꯆꯪꯂꯛꯄꯅꯦ ꯑꯩ꯫" ꯂꯥꯡꯂꯦꯟ ꯋꯥ ꯉꯥꯡꯂꯛꯇꯦ, ꯇꯨꯃꯤꯟꯅ ꯂꯩ꯫ ꯂꯥꯛꯄ ꯃꯈꯥ ꯇꯥꯗꯨꯅ, "ꯂꯥꯛꯑꯣ, ꯑꯥꯗ ꯂꯩꯔꯤ ꯗꯨꯀꯥꯟꯁꯤꯗꯒꯤ ꯑꯩ ꯑꯆꯥꯄꯣꯠ ꯂꯩꯕꯤꯔꯝꯒꯦ꯫" "ꯌꯥꯔꯅꯤꯌꯦ, ꯑꯩ ꯏꯃꯥꯟꯅꯕꯤ ꯃꯌꯥꯝꯁꯨ ꯄꯨꯟꯗꯣꯏꯅꯦ, ꯃꯣꯏꯒ ꯑꯗꯨꯝ ꯆꯥꯔꯒꯦ꯫" "ꯀꯨꯏꯔꯦ, ꯑꯃꯅꯤꯈꯛ ꯂꯩꯔꯝꯒꯦ꯫" ꯂꯥꯡꯂꯦꯟꯁꯨ ꯃꯈꯥ ꯇꯥꯅꯗꯤ ꯌꯦꯠꯂꯨꯗ꯭ꯔꯦ꯫ ꯂꯥꯛꯄꯅ ꯃꯥꯡ ꯊꯥꯗꯨꯅ ꯆꯠꯈ꯭ꯔꯦ꯫ ꯂꯥꯡꯂꯦꯟꯁꯨ ꯇꯞꯂꯤ ꯇꯞꯂꯤ ꯃꯇꯨꯡ ꯏꯟꯅꯈꯤ꯫ ꯃꯥ ꯍꯩꯅꯕꯗꯤ ꯑꯣꯏꯗ꯭ꯔꯤ꯫ ꯅꯤꯁꯥꯁꯤꯡꯗꯣ ꯊꯥꯗꯣꯛꯅꯕ ꯍꯣꯠꯅꯕꯗ ꯃꯉꯣꯟꯗ ꯑꯗꯨꯛꯀꯤ ꯃꯇꯤꯛ ꯑꯋꯥꯕ ꯅꯪꯈꯤ꯫ ꯇꯨꯝꯕ ꯆꯥꯕ ꯌꯥꯈꯤꯗꯦ꯫ ꯈꯔ ꯐꯔꯛꯂꯕ ꯃꯇꯝꯁꯤꯗꯗꯤ ꯂꯝꯕꯤꯗꯨꯗ ꯑꯃꯨꯛ ꯍꯟꯅ ꯆꯪꯁꯤꯟꯕ ꯀꯤꯕꯅꯤ꯫ ꯑꯦꯛꯖꯥꯝ ꯁꯦꯟꯇꯔꯗꯨꯗꯒꯤ ꯈꯖꯤꯛ ꯆꯠꯊꯣꯔꯛꯄꯒ ꯚꯦꯟ ꯑꯃ ꯊꯧꯖꯤꯜꯂꯛꯇꯨꯅ ꯂꯥꯡꯂꯦꯟꯕꯨ ꯚꯦꯟ ꯑꯗꯨꯗ ꯆꯤꯡꯈꯠꯈ꯭ꯔꯦ꯫ ꯇꯧꯔꯤꯗꯣ ꯀꯅꯥꯁꯨ ꯎꯍꯧꯕ ꯅꯠꯇꯦ꯫ ꯃꯤꯔꯛ ꯅꯥꯔꯛ ꯌꯦꯡꯗꯨꯅ ꯇꯧꯕꯅꯤ꯫ ꯂꯥꯛꯄꯗꯤ ꯀꯔꯦꯝꯅꯗꯨꯅ ꯅꯣꯛꯐꯦꯠ ꯇꯧꯅ ꯃꯥꯒꯤ ꯈꯥꯝꯗꯨꯅ ꯂꯩꯔꯤꯕ ꯕꯥꯏꯛꯇꯨꯒꯤ ꯃꯅꯥꯛꯇ ꯂꯥꯛꯑꯝꯃꯤ꯫ ꯑꯗꯨꯒ ꯕꯥꯏꯛꯇꯣ ꯊꯧꯔꯒ ꯆꯠꯈ꯭ꯔꯦ꯫ ꯁꯣꯝꯗ ꯊꯣꯏ, ꯖꯨꯂꯤ, ꯀꯪꯂꯩꯍꯣꯏꯁꯨ ꯃꯄꯥꯟꯗ ꯊꯣꯛꯂꯛꯏ꯫ ꯊꯣꯏꯅ ꯀꯣꯏꯌꯦꯡ ꯌꯦꯡꯗꯨꯅ ꯂꯥꯡꯂꯦꯟꯗꯣ ꯀꯥꯏ ꯂꯩꯈ꯭ꯔꯖꯥꯠꯅꯣ?" "ꯆꯠꯂꯝꯃꯅꯤ ꯀꯩꯅꯣ꯫" "ꯆꯠꯂꯝꯃꯣꯏ꯫ ꯇꯥꯃꯣ ꯌꯥꯏꯅ ꯑꯩꯒ ꯍꯜꯂꯛꯃꯤꯟꯅꯧ ꯍꯥꯏꯔꯝꯕꯅꯤ꯫ ꯑꯩꯈꯣꯏꯒꯤ ꯑꯆꯥꯄꯣꯠ ꯆꯥꯕꯗ ꯃꯥꯁꯨ ꯌꯥꯎꯗꯣꯏꯅꯤ꯫" "ꯑꯗꯨꯗꯤ ꯃꯅꯨꯡꯗ ꯂꯩꯔꯤꯖꯥꯠꯂꯣ?" ꯀꯪꯂꯩꯅ, "ꯃꯅꯨꯡꯗꯗꯤ ꯃꯤ ꯂꯩꯍꯧꯗ꯭ꯔꯤ, ꯅꯨꯄꯥ ꯑꯃꯅꯤꯗꯤ ꯍꯦꯟꯅ꯫" "ꯃꯄꯥꯟꯁꯤꯗꯁꯨ ꯂꯩꯇꯦ꯫" ꯊꯣꯏꯅ ꯂꯥꯡꯂꯦꯟꯕꯨ ꯊꯤꯕ ꯌꯦꯡꯕ ꯂꯦꯞꯇꯦ꯫ ꯖꯨꯂꯤꯅ, "ꯂꯩꯇ꯭ꯔꯗꯤ ꯄꯨꯔꯝꯕꯁꯨ ꯌꯥꯔꯦꯗꯅ꯫" ꯊꯣꯏ ꯀꯪꯂꯩꯗ ꯑꯣꯟꯁꯤꯜꯂꯒ, "ꯀꯪꯂꯩ, ꯕꯁ ꯗ꯭ꯔꯥꯏꯚꯔꯗ ꯇꯧꯔꯒ ꯁ꯭ꯀꯨꯜꯗꯅꯦ ꯐꯣꯟ ꯑꯝꯇ ꯇꯧꯍꯜꯂꯣ꯫ ꯑꯗꯨꯒ ꯁ꯭ꯀꯨꯜꯗꯒꯤ ꯇꯥꯃꯣ ꯌꯥꯏꯒ ꯑꯃꯨꯛ ꯄꯥꯎ ꯐꯥꯎꯅꯍꯜꯂꯣ꯫ ꯑꯩꯈꯣꯏ ꯃꯅꯨꯡꯗ ꯋꯥꯁꯔꯨꯝꯗ ꯌꯦꯡꯂꯨꯒꯦ꯫" ꯀꯪꯂꯩꯁꯨ ꯍꯣꯏ ꯍꯥꯏꯗꯨꯅ ꯕꯁ ꯗ꯭ꯔꯥꯏꯚꯔ ꯑꯗꯨꯒꯤ ꯃꯅꯥꯛꯇ ꯆꯪꯂꯛꯏ꯫ ꯕꯁ ꯗ꯭ꯔꯥꯏꯚꯔꯗꯨꯁꯨ ꯇꯨꯝꯗꯨꯅ ꯂꯩꯔꯝꯃꯤ꯫ ꯃꯗꯨꯕꯨ ꯀꯪꯂꯩꯅ ꯍꯧꯗꯣꯛꯑꯒ ꯋꯥꯐꯝ ꯄꯨꯝꯕ ꯍꯥꯏꯔꯝꯃꯤ꯫ ꯁꯣꯝꯗ ꯊꯣꯏ ꯍꯣꯏ, ꯖꯨꯂꯤ ꯍꯣꯏ ꯊꯤꯕ ꯌꯥꯕ ꯊꯤꯔꯤ, ꯑꯗꯨꯕꯨ ꯐꯪꯗ꯭ꯔꯤ꯫ ꯐꯪꯗ꯭ꯔꯕꯅꯤꯅ ꯑꯁꯦꯡꯕ ꯄꯥꯎ ꯑꯃ ꯈꯪꯅꯕ ꯕꯁꯇ ꯀꯥꯔꯛꯏ꯫ ꯅꯥꯀꯟ ꯑꯃꯗꯅ ꯊꯣꯏꯍꯟꯕ ꯃꯥꯒꯤ ꯊꯕꯛ ꯃꯐꯝꯗꯒꯤ ꯍꯥꯏꯗꯣꯔꯛꯇꯨꯅ ꯒꯥꯔꯤꯗꯨ ꯂꯝꯕꯤ ꯃꯇꯥꯏ ꯑꯃꯗ ꯈꯥꯝꯗꯨꯅ ꯃꯁꯥ ꯄꯨꯝꯕ ꯒꯥꯔꯤꯗ ꯉꯥꯊ ꯐꯣꯟ ꯋꯥꯔꯤ ꯑꯔꯨꯕ ꯑꯃ ꯁꯥꯗꯨꯅ ꯂꯩ꯫ ꯊꯕꯛꯀꯤ ꯃꯇꯥꯡꯗꯅꯤ꯫ ꯑꯗꯨꯝꯅ ꯁꯥꯔꯤꯉꯩ ꯂꯝꯕꯤ ꯑꯗꯨꯗ ꯂꯥꯛꯄ ꯕꯥꯏꯛ ꯊꯧꯗꯨꯅ ꯂꯥꯛꯏ꯫ ꯃꯥꯁꯨ ꯂꯝꯕꯤꯁꯤꯗ ꯊꯣꯏꯍꯟꯕ ꯂꯩꯔꯝꯒꯅꯤ ꯍꯥꯏꯕꯗꯤ ꯈꯪꯗꯦ, ꯑꯗꯨꯒ ꯊꯣꯏꯍꯟꯕꯁꯨ ꯂꯝꯕꯤꯁꯤꯗ ꯂꯥꯛꯄ ꯂꯥꯛꯀꯅꯤ ꯍꯥꯏꯕ ꯈꯪꯗꯦ꯫ ꯊꯣꯏꯍꯟꯕꯁꯨ ꯂꯥꯛꯄꯅ ꯒꯥꯔꯤ ꯊꯧꯔꯛꯏꯕꯗꯨ ꯎꯏ, ꯑꯗꯨꯒ ꯂꯥꯛꯄꯅ ꯊꯣꯏꯍꯟꯕꯅ ꯂꯩꯔꯤꯕꯗꯨ ꯎꯔꯦ꯫ ꯂꯥꯛꯄ ꯀꯔꯦꯝꯅꯗꯨꯅ ꯃꯥꯒꯤ ꯐꯤꯒꯔꯗꯣ ꯊꯥꯡꯒꯠꯇꯨꯅ ꯎꯁꯤꯜꯂꯝꯃꯤ꯫ ꯑꯗꯨꯒ ꯃꯤ ꯎꯁꯤꯠꯇ꯭ꯔꯤꯕꯅꯤ ꯃꯥꯒꯤ ꯃꯑꯣꯡꯗꯣ꯫ ꯑꯉꯥꯡ ꯑꯗꯨꯒꯤ ꯎꯁꯤꯠꯇꯕ ꯃꯑꯣꯡꯗꯨꯗ ꯊꯣꯏꯍꯟꯕ ꯃꯃꯤꯠ ꯈꯥꯅ ꯌꯦꯡꯗꯨꯅ ꯂꯩꯍꯧꯏ꯫ ꯇꯥꯟꯖꯥꯗꯨꯗ ꯊꯣꯏꯍꯟꯕꯗ ꯁ꯭ꯀꯨꯜꯗꯒꯤ ꯀꯣꯜ ꯑꯃ ꯋꯦꯇꯤꯡ ꯆꯪꯂꯛꯏ꯫ ꯊꯣꯏꯍꯟꯕꯁꯨ ꯄꯥꯏꯈꯠꯂꯤ꯫ ꯁ꯭ꯀꯨꯜꯗꯒꯤ ꯂꯥꯡꯂꯦꯟ ꯃꯥꯡꯈꯤꯕꯒꯤ ꯄꯥꯎ ꯄꯤꯔꯛꯂꯦ꯫ ꯊꯣꯏꯍꯟꯕꯁꯨ ꯋꯥꯈꯜ ꯑꯃ ꯂꯥꯛꯇꯨꯅ ꯈꯨꯗꯛꯇ ꯂꯥꯛꯄꯅ ꯆꯠꯈꯤꯕ ꯃꯥꯏꯀꯩ ꯑꯗꯨꯗ ꯒꯥꯔꯤ ꯊꯧꯗꯨꯅ ꯊꯨꯅ ꯏꯟꯅꯔꯛꯏ꯫ ꯄꯟꯊꯕ ꯇꯧꯗꯦ꯫ ꯂꯥꯛꯄꯅꯗꯤ ꯊꯣꯏꯍꯟꯕ ꯏꯟꯅꯔꯛꯑꯦ ꯍꯥꯏꯕ ꯈꯪꯖꯕ ꯅꯠꯇꯦ꯫ ꯊꯣꯏꯍꯟꯕ ꯒꯥꯔꯤ ꯊꯧꯅ ꯊꯧꯅ ꯏꯝꯐꯥꯜ ꯋꯦꯁꯀꯤ ꯄꯨꯂꯤꯁ ꯁ꯭ꯇꯦꯁꯟꯗꯁꯨ ꯄꯥꯎ ꯄꯤꯈꯤꯔꯝꯃꯤ꯫ ꯂꯥꯛꯄꯗꯣ ꯑꯃꯟꯕ ꯌꯨꯝ ꯑꯃꯗ ꯒꯥꯔꯤꯗꯣ ꯊꯧꯖꯤꯟꯈ꯭ꯔꯦ꯫ ꯊꯣꯏꯍꯟꯕꯁꯨ ꯃꯥꯒꯤ ꯒꯥꯔꯤꯗꯣ ꯂꯥꯞꯇꯛꯅ ꯈꯥꯝꯂꯝꯂꯒ ꯃꯈꯣꯡꯅ ꯆꯪꯂꯛꯏ꯫ ꯃꯐꯝ ꯑꯗꯣ ꯂꯝꯍꯥꯡꯅꯤ, ꯌꯨꯝ ꯑꯃꯠꯇ ꯇꯥꯕ ꯅꯠꯇꯦ꯫ ꯂꯥꯡꯂꯦꯟꯕꯨ ꯃꯥꯡꯒꯣꯟꯗꯨꯗ ꯃꯈꯣꯡ ꯃꯈꯨꯠ ꯄꯨꯟꯁꯤꯟꯗꯨꯅ ꯊꯝꯂꯤꯕꯗꯣ ꯊꯣꯏꯍꯟꯕꯅ ꯎꯔꯤ꯫ ꯊꯣꯏꯍꯟꯕ ꯈꯨꯗꯛꯇ ꯂꯣꯀꯦꯁꯟ ꯑꯗꯣ ꯄꯨꯂꯤꯁꯁꯤꯡꯗ ꯊꯥꯈꯤꯔꯝꯃꯤ꯫ ꯂꯥꯛꯄꯅ ꯃꯅꯨꯡꯗ ꯄꯨꯁꯤꯜꯂꯒ ꯊꯝꯃꯨ ꯌꯥꯗ꯭ꯔꯣ?" ꯂꯥꯡꯂꯦꯟ ꯃꯃꯤꯠꯇꯒꯤ ꯃꯄꯤ ꯇꯥꯔꯒ ꯀꯞꯇꯨꯅ, "ꯗꯥ ꯂꯥꯛꯄ, ꯑꯩꯕꯨ ꯐꯥꯔꯤ ꯀꯩꯒꯤꯅꯣ? ꯑꯩꯕꯨ ꯊꯥꯗꯣꯛꯑꯣ꯫ ꯑꯩꯅ ꯀꯩ ꯂꯥꯟꯈ꯭ꯔꯒꯦ?" ꯂꯥꯛꯄ ꯁꯥꯎꯅ, "ꯑꯍꯤꯡ ꯑꯃ ꯅꯪꯒꯤ ꯅꯌꯥꯝꯕꯅ ꯑꯩꯕꯨ ꯇꯝꯊꯤꯅ ꯐꯨꯔꯤꯗꯣ ꯑꯩꯅ ꯏꯔꯥꯏ ꯂꯥꯏꯅ ꯀꯥꯎꯊꯣꯛꯑꯝꯃꯅꯤ ꯍꯥꯏꯅ ꯈꯟꯕ꯭ꯔꯣ? ꯅꯪꯁꯨ ꯅꯃꯤꯠꯃꯛꯅ ꯎꯍꯧꯔꯤꯕ ꯅꯠꯇ꯭ꯔꯣ? ꯅꯨꯃꯤꯠꯇꯨꯗ ꯑꯩ ꯀꯌꯥꯝ ꯊꯤꯅ ꯁꯣꯛꯈꯤ꯫ ꯃꯇꯝꯗꯨꯗꯒꯤ ꯑꯩꯅ ꯁꯤꯡꯗꯨꯅ ꯂꯥꯛꯄꯅꯤ꯫ ꯉꯁꯤꯗꯤ ꯃꯗꯨꯒꯤ ꯃꯇꯝ ꯌꯧꯔꯦ꯫" ꯂꯥꯡꯂꯦꯟꯗꯤ ꯀꯤꯖꯕꯅ ꯀꯞꯇꯨꯅ ꯂꯩ꯫ "ꯅꯪ ꯍꯤꯡꯕ ꯁꯤꯕ ꯍꯧꯖꯤꯛꯇꯤ ꯑꯩꯒꯤ ꯈꯨꯠꯇ ꯂꯩꯔꯕꯅꯤ ꯈꯪꯕ꯭ꯔꯥ?" ꯂꯥꯛꯄ ꯃꯥꯒꯤ ꯃꯤꯁꯤꯡꯗꯨꯗ ꯑꯣꯟꯁꯤꯜꯂꯒ, "ꯃꯈꯣꯏ ꯏꯃꯨꯡꯒ ꯄꯥꯎ ꯐꯥꯎꯅꯔꯒꯅꯦ, ꯂꯥꯈ 50ꯒ ꯃꯆꯥꯅꯨꯄꯤꯒ ꯑꯣꯟꯅꯁꯦ ꯍꯥꯏꯅ ꯄꯥꯎ ꯄꯤꯈꯣ꯫" ꯇꯥꯟꯖꯥꯗꯨꯗ ꯊꯣꯏꯍꯦꯟꯕ ꯃꯐꯝ ꯑꯗꯨꯗ ꯆꯪꯁꯤꯜꯂꯛꯇꯨꯅ ꯂꯥꯛꯄꯕꯨ ꯆꯤꯡꯊꯣꯛꯇꯨꯅ ꯃꯃꯥꯏꯗꯨꯗ ꯀꯤꯟꯅ ꯁꯥꯐꯨ ꯀꯟꯅ ꯊꯤꯟꯖꯤꯜꯂꯤ꯫ ꯂꯩꯔꯤꯕ ꯅꯨꯄꯥ ꯃꯆꯥꯁꯤꯡꯗꯨꯁꯨ ꯊꯣꯏꯍꯦꯟꯕꯗ ꯈꯨꯠ ꯊꯥꯔꯛꯂꯝꯃꯤ꯫ ꯃꯌꯥꯝꯗꯨ ꯐꯨꯅꯔꯛꯑꯝꯃꯤ꯫ ꯊꯣꯏꯍꯦꯟꯕꯗꯤ ꯁꯥꯎꯕꯅ ꯃꯩ ꯍꯧꯔꯕꯅꯤꯅ ꯑꯅꯝꯕ ꯐꯨꯔꯤꯁꯤ ꯂꯥꯛꯄꯗꯅꯤ꯫ ꯇꯧꯅꯔꯤꯕ ꯃꯑꯣꯡꯗꯣ ꯂꯥꯡꯂꯦꯟꯗꯤ ꯀꯤꯅ ꯀꯞꯇꯨꯅ ꯂꯩ꯫ ꯃꯈꯣꯏ ꯃꯤ ꯌꯥꯝꯕꯅ ꯊꯣꯏꯍꯦꯟꯕꯁꯨ ꯈꯔꯗꯤ ꯁꯣꯛꯂꯦ, ꯑꯗꯨꯒ ꯂꯥꯛꯄꯁꯨ ꯁꯥꯊꯤꯅ ꯁꯣꯛꯂꯦ꯫ ꯑꯉꯥꯡꯁꯤꯡꯗꯨ ꯌꯥꯝꯕꯅ ꯊꯣꯏꯍꯦꯟꯕꯒꯤ ꯃꯐꯝꯗꯨꯁꯨ ꯄꯥꯅꯕ ꯋꯥꯔꯝꯃꯤ꯫ ꯇꯥꯟꯖꯥꯗꯨꯗ ꯊꯣꯏꯍꯦꯟꯕꯅ ꯀꯧꯈꯤꯕ ꯄꯨꯂꯤꯁ ꯒꯥꯔꯤꯗꯨ ꯃꯐꯝ ꯑꯗꯨꯗ ꯊꯧꯖꯤꯜꯂꯛꯇꯨꯅ ꯄꯨꯂꯤꯁꯁꯤꯡꯅ ꯂꯥꯛꯄ ꯍꯣꯏꯕꯨ ꯐꯥꯖꯤꯟꯈ꯭ꯔꯦ꯫ ꯊꯣꯏꯍꯦꯟꯕ ꯄꯨꯂꯤꯁ ꯅꯨꯄꯥꯗꯨꯗ ꯑꯣꯟꯁꯤꯜꯂꯒ, "ꯃꯣꯏꯁꯦ ꯄꯤꯀꯞ ꯃꯅꯨꯡꯗ ꯈꯔ ꯊꯤꯅ ꯐꯨꯔꯝꯃꯨ꯫ ꯑꯩꯁꯨ ꯏꯆꯟ ꯅꯨꯄꯤꯁꯦ ꯌꯨꯝꯗ ꯊꯅꯝꯃꯒ ꯂꯥꯛꯀꯦ꯫" "ꯍꯣꯏ ꯇꯥꯃꯣ꯫" ꯄꯨꯂꯤꯁꯁꯤꯡꯗꯨꯅ ꯂꯥꯛꯄ ꯍꯣꯏꯕꯨ ꯄꯨꯗꯨꯅ ꯆꯠꯈ꯭ꯔꯦ꯫ ꯊꯣꯏꯍꯦꯟꯕ ꯂꯥꯡꯂꯦꯟꯒꯤ ꯄꯨꯜꯂꯤꯕꯁꯤꯡꯗꯣ ꯊꯥꯗꯣꯛꯄꯤ꯫ "ꯀꯤꯒꯅꯨ, ꯍꯧꯖꯤꯛꯇꯤ ꯀꯩꯁꯨ ꯇꯧꯔꯣꯏ꯫ ꯇꯥꯃꯣ ꯌꯥꯏ ꯂꯩꯁꯤꯗꯤ꯫" ꯂꯥꯡꯂꯦꯟꯗꯤ ꯀꯤꯕꯅ ꯀꯞꯂꯤ꯫ ꯂꯥꯡꯂꯦꯟꯕꯨ ꯒꯥꯔꯤ ꯇꯣꯡꯍꯟꯗꯨꯅ ꯊꯣꯏꯍꯦꯟꯕ ꯒꯥꯔꯤꯗ ꯊꯧꯗꯨꯅ ꯂꯥꯛꯏ꯫ ꯒꯥꯔꯤ ꯃꯅꯨꯡꯗ ꯂꯥꯡꯂꯦꯟ ꯋꯥ ꯃꯆꯦꯠ ꯑꯃꯠꯇ ꯉꯥꯡꯗꯦ, ꯇꯨꯃꯤꯟꯅ ꯀꯞꯇꯨꯅ ꯂꯩ꯫ ꯑꯁꯨꯝꯅ ꯉꯥꯏꯍꯥꯛꯀꯤ ꯃꯇꯨꯡ ꯊꯣꯏꯍꯦꯟꯕꯁꯨ ꯌꯨꯝ ꯌꯧꯔꯛꯏ꯫ ꯃꯥꯡꯒꯣꯟꯗ ꯈꯗꯥꯡ ꯃꯦꯠꯇꯨꯅ ꯃꯊꯥ ꯁꯥꯅ ꯐꯝꯗꯨꯅ ꯂꯩꯔꯤꯕ ꯂꯩꯃꯒ ꯔꯥꯅꯤꯒꯁꯨ ꯁꯨꯃꯥꯡꯗ ꯆꯦꯟꯊꯣꯔꯛꯏ꯫ ꯊꯣꯏꯍꯦꯟꯕꯒꯤ ꯒꯥꯔꯤꯅ ꯊꯧꯖꯤꯜꯂꯛꯄꯗꯨꯗ ꯃꯐꯝꯗꯨꯗ ꯍꯥꯟꯅꯗꯒꯤ ꯀꯪꯂꯩ ꯑꯃꯗꯤ ꯊꯣꯏꯁꯨ ꯂꯩꯔꯤ꯫ ꯂꯥꯡꯂꯦꯟ ꯒꯥꯔꯤꯗꯒꯤ ꯀꯨꯝꯊꯗꯨꯅ ꯃꯃꯥꯒꯤ ꯅꯥꯛꯇ ꯆꯦꯟꯁꯤꯜꯂꯛꯏ꯫ "ꯏꯃꯥ! ꯏꯃꯥꯒꯤ ꯂꯥꯡꯂꯦꯟ, ꯅꯪ ꯀꯩꯁꯨ ꯇꯧꯗ꯭ꯔꯦꯀꯣ?" ꯂꯥꯡꯂꯦꯟ ꯀꯩꯁꯨ ꯇꯧꯗꯦ ꯍꯥꯏꯅ ꯃꯀꯣꯛꯇꯨ ꯅꯣꯝꯃꯤ꯫ ꯔꯥꯅꯤꯅ, "ꯃꯣꯏꯅ ꯏꯁꯨꯗ ꯐꯨꯕ꯭ꯔꯥ? ꯍꯥ? ꯏꯁꯨꯗ ꯐꯨꯕ꯭ꯔꯣ?" ꯂꯥꯡꯂꯦꯟ ꯐꯨꯏ ꯍꯥꯏꯅ ꯃꯀꯣꯛꯇꯨ ꯅꯣꯝꯃꯤ꯫ "ꯑꯩꯒꯤ ꯃꯥꯏꯗ ꯈꯨꯄꯥꯛꯅ ꯍꯟꯖꯤꯟ ꯍꯟꯖꯤꯟ ꯊꯥꯏ꯫" "ꯏꯁꯨꯗ ꯈꯨꯠ ꯊꯥꯕ ꯏꯕꯨꯡꯉꯣ, ꯃꯤꯐꯠꯇꯁꯤꯡꯗꯨꯗꯤ?" "ꯄꯨꯂꯤꯁꯅ ꯄꯨꯈ꯭ꯔꯦ꯫" "ꯄꯨꯂꯤꯁ ꯃꯅꯥꯛꯇ ꯆꯠꯄꯗꯣ ꯑꯩꯁꯨ ꯌꯥꯎꯒꯦ꯫ ꯃꯃꯥꯏꯁꯤꯡꯗꯨꯗꯅꯦ ꯏꯈꯨꯠꯁꯦ ꯄꯦꯟꯗ꯭ꯔꯤ ꯐꯥꯎꯕ ꯊꯥꯒꯦ꯫" ꯂꯩꯃꯅ, "ꯏꯕꯨꯡꯉꯣ, ꯅꯃꯥꯏ ꯅꯃꯤꯠꯇꯣ ꯌꯥꯗ꯭ꯔꯦ, ꯗꯣꯛꯇꯔ ꯀꯧꯁꯤ꯫" "ꯌꯥꯔꯦ ꯁꯤꯒꯤꯗꯤ꯫ ꯏꯃꯥ, ꯂꯥꯡꯂꯦꯟꯁꯤ ꯏꯃꯨꯡꯗ ꯄꯨꯁꯤꯜꯂꯒ ꯐꯖꯅ ꯄꯣꯊꯥꯍꯜꯂꯣ꯫" ꯂꯥꯡꯂꯦꯟꯕꯨ ꯂꯩꯃꯒ ꯔꯥꯅꯤꯒꯅ ꯏꯃꯨꯡꯗ ꯄꯨꯁꯤꯟꯈ꯭ꯔꯦ꯫ ꯊꯣꯏ ꯊꯣꯏꯍꯟꯕꯒꯤ ꯅꯥꯛꯇ ꯆꯪꯁꯤꯜꯂꯛꯇꯨꯅ, "ꯇꯥꯃꯣ ꯌꯥꯏ꯫" ꯊꯣꯏꯍꯟꯕ ꯌꯥꯝ ꯁꯥꯎꯅ ꯊꯣꯏꯗ ꯌꯦꯡꯂꯛꯏ, ꯃꯃꯤꯠ ꯈꯥꯅ꯫ ꯊꯣꯏꯁꯨ ꯀꯤꯅ ꯊꯣꯏꯍꯟꯕꯗ ꯌꯦꯡꯂꯛꯏ, ꯆꯩꯔꯛꯀꯗ꯭ꯔꯥ ꯄꯥꯈꯠꯂꯤ꯫ "ꯃꯤꯇꯣꯞꯇ ꯊꯥꯖꯕ ꯊꯝꯂꯨꯕ ꯑꯩꯒꯤ ꯑꯁꯣꯏꯕꯅꯤ꯫" "ꯇꯥꯃꯣ ꯌꯥꯏ, ꯑꯩ꯫" "ꯌꯥꯔꯦ, ꯇꯥꯅꯤꯡꯗꯦ꯫ ꯉꯁꯤ ꯊꯣꯛꯂꯤꯕ ꯄꯨꯝꯕ ꯅꯪꯅ ꯊꯣꯛꯍꯟꯕ ꯉꯥꯛꯇꯅꯤ꯫ ꯑꯩꯅ ꯉꯁꯥꯏ ꯅꯉꯣꯟꯗ ꯀꯩ ꯍꯥꯏꯔꯝꯒꯦ, ꯍꯥ? ꯅꯈꯣꯏꯒ ꯂꯥꯡꯂꯦꯟꯒ ꯂꯩꯃꯤꯟꯅꯔꯝꯃꯗꯤ ꯍꯧꯖꯤꯛ ꯊꯣꯛꯂꯤꯕꯁꯤ ꯊꯣꯛꯀꯗ꯭ꯔꯣ? ꯑꯩꯅ ꯍꯥꯏꯔꯝꯕꯗꯣ ꯅꯪꯅ ꯃꯔꯨ ꯑꯣꯏꯅ ꯂꯧꯗꯕ ꯅꯠꯇ꯭ꯔꯣ? ꯈꯠꯇꯅ ꯂꯥꯡꯗ ꯂꯩꯕ꯫ ꯃꯇꯝ ꯆꯥꯅ ꯂꯥꯡꯂꯦꯟꯁꯤ ꯊꯦꯡꯅꯕꯒꯤ ꯐꯔꯤ ꯅꯠꯇ꯭ꯔꯣ? ꯀꯩꯒꯨꯝꯕ ꯊꯦꯡꯅꯔꯝꯗ꯭ꯔꯗꯤ ꯀꯔꯤ ꯊꯣꯛꯀꯅꯤ ꯅꯪ ꯈꯪꯕ꯭ꯔꯣ?" ꯊꯣꯏ ꯈꯨꯝꯗꯦ, ꯃꯃꯤꯠ ꯃꯄꯤꯔꯥ ꯆꯦꯟ ꯇꯨꯃꯤꯟꯅ ꯂꯩ꯫ "ꯑꯩꯅꯗꯤ ꯅꯉꯣꯟꯗ ꯊꯥꯖꯕ ꯊꯝꯕꯒꯤ ꯂꯥꯡꯂꯦꯟꯗꯣ ꯃꯐꯝ ꯑꯗꯨꯗ ꯊꯅꯝꯕꯅꯤ꯫ ꯑꯗꯨꯒ ꯅꯪꯅ ꯑꯩꯒꯤ ꯊꯥꯖꯕ ꯃꯥꯡꯍꯟꯕ꯫ ꯂꯥꯡꯂꯦꯟ ꯃꯥꯡꯈꯤꯕꯗ ꯅꯪꯒꯤꯗꯤ ꯅꯨꯡꯉꯥꯏꯖꯕꯤ ꯑꯣꯏꯔꯝꯒꯅꯤ ꯍꯥ?" ꯀꯣꯆꯤꯅꯤ ꯊꯣꯏꯍꯟꯕ ꯃꯥꯅ ꯀꯣꯜꯂꯛꯏꯕꯗꯣ꯫ ꯂꯥꯡꯂꯦꯟꯅꯁꯨ ꯀꯪꯂꯩ ꯄꯥꯝꯕꯅ, "ꯇꯥꯃꯣ ꯌꯥꯏ, ꯑꯩ꯫" "ꯇꯥꯅꯤꯡꯗꯦ, ꯀꯧꯔꯛꯀꯅꯨ, ꯋꯥ ꯃꯈꯥꯁꯨ ꯇꯥꯔꯛꯀꯅꯨ꯫ ꯃꯐꯝꯁꯤꯗꯒꯤ ꯌꯥꯝ ꯊꯨꯅ ꯆꯠꯈ꯭ꯔꯣ ꯆꯠꯂꯣ, ꯅꯁꯛꯇꯣ ꯌꯦꯡꯗꯦ꯫" ꯊꯣꯏꯁꯨ ꯃꯈꯥ ꯀꯩꯁꯨ ꯇꯥꯔꯝꯗꯅ ꯃꯐꯝ ꯑꯗꯨꯗꯒꯤ ꯀꯞꯇꯨꯅ ꯆꯦꯟꯊꯣꯛꯈꯤ꯫ ꯀꯪꯂꯩ ꯊꯣꯏꯍꯟꯕꯗ ꯌꯦꯡꯂꯒ, "ꯇꯥꯃꯣ, ꯇꯥꯃꯣ ꯌꯥꯝ ꯁꯥꯎꯔꯦ ꯍꯥꯏꯕ ꯈꯪꯉꯤ, ꯑꯗꯨꯕꯨ ꯊꯣꯏꯗ ꯇꯥꯏꯁꯟꯕꯗꯤ ꯇꯥꯏꯁꯟꯕꯤꯒꯅꯨ꯫" ꯊꯣꯏꯍꯟꯕ ꯁꯥꯎꯅ ꯀꯪꯂꯩꯗ ꯌꯦꯡꯂꯛꯏ꯫ "ꯑꯩꯈꯣꯏꯅ ꯑꯦꯛꯖꯥꯝ ꯂꯣꯏꯔꯒ ꯃꯅꯨꯡꯗꯒꯤ ꯊꯣꯛꯂꯛꯄꯗ ꯂꯥꯡꯂꯦꯟꯗꯣ ꯂꯩꯔꯝꯗꯕꯅꯤ꯫ ꯑꯩꯈꯣꯏꯒꯤ ꯅꯥꯛꯇꯁꯨ ꯆꯪꯂꯛꯇꯦ꯫ ꯃꯥ ꯃꯅꯨꯡꯗ ꯂꯩꯔꯤꯕ꯭ꯔꯥ, ꯃꯄꯥꯟꯗ ꯂꯩꯔꯤꯕ꯭ꯔꯥ, ꯑꯦꯛꯖꯥꯝ ꯂꯣꯏꯈ꯭ꯔꯕ ꯀꯩꯝꯇ ꯈꯪꯗꯦ꯫ ꯑꯩꯈꯣꯏꯗꯤ ꯑꯦꯛꯖꯥꯝ ꯌꯥꯝ ꯉꯟꯅ ꯂꯣꯏꯗꯨꯅ ꯊꯣꯛꯂꯛꯏ꯫ ꯑꯗꯨꯒꯤ ꯃꯇꯨꯡ ꯑꯩꯈꯣꯏꯅ ꯂꯥꯡꯂꯦꯟꯕꯨ ꯊꯤꯔꯛꯄꯗ ꯐꯪꯗꯕꯅꯤ꯫ ꯑꯩꯈꯣꯏꯅ ꯈꯟꯕꯅ ꯇꯥꯃꯣꯅ ꯄꯨꯔꯝꯃꯅꯤ ꯍꯥꯏꯅ ꯈꯟꯕꯅꯤ꯫" ꯊꯣꯏꯍꯟꯕ ꯈꯨꯝꯗꯦ, ꯑꯁꯥꯎꯕ ꯁꯛꯐꯝꯗ ꯇꯨꯃꯤꯟꯅ ꯂꯩ꯫ ꯊꯣꯏꯅ ꯑꯁꯦꯡꯕ ꯑꯃ ꯈꯪꯁꯤ ꯍꯥꯏꯅ ꯕꯁ ꯗ꯭ꯔꯥꯏꯚꯔꯗ ꯇꯧꯗꯨꯅ ꯁ꯭ꯀꯨꯜꯗ ꯈꯨꯗꯛꯇ ꯄꯥꯎ ꯐꯥꯎꯕꯅꯤ꯫ ꯊꯣꯏꯅ ꯂꯥꯡꯂꯦꯟꯒꯤ ꯀꯩꯁꯨ ꯈꯟꯗꯕ ꯂꯥꯏꯊꯣꯛꯑꯝꯕ ꯑꯣꯏꯔꯒꯗꯤ ꯐꯣꯟꯁꯨ ꯇꯧꯔꯝꯃꯣꯏ꯫ ꯇꯥꯃꯣ ꯌꯥꯏꯅ ꯄꯨꯈ꯭ꯔꯦ ꯍꯥꯏꯗꯅ ꯂꯩꯊꯣꯛꯑꯝꯒꯅꯤ꯫ ꯑꯗꯨꯒ ꯍꯧꯖꯤꯛ ꯇꯥꯃꯣ ꯌꯥꯏꯅ ꯂꯥꯡꯂꯦꯟꯕꯨ ꯄꯨꯔꯛꯏꯕꯁꯤꯁꯨ ꯄꯨꯔꯛꯑꯝꯃꯣꯏ꯫ ꯊꯣꯏꯍꯟꯕ ꯋꯥ ꯃꯆꯦꯠ ꯑꯃꯠꯇ ꯉꯥꯡꯂꯛꯇꯦ꯫ ꯊꯣꯏꯅ ꯂꯥꯡꯂꯦꯟꯒꯤꯗꯃꯛ ꯑꯗꯨꯝ ꯈꯟꯖꯕꯅꯤ꯫ ꯁ꯭ꯀꯨꯜꯗꯁꯨ ꯋꯥꯈꯜ ꯅꯨꯡꯉꯥꯏꯅꯕ ꯑꯗꯨꯝ ꯇꯧꯏ꯫ ꯂꯥꯡꯂꯦꯟꯇꯅ ꯊꯣꯏꯗꯒꯤ ꯂꯥꯞꯊꯣꯛꯄꯅꯤ꯫ ꯑꯩ ꯆꯠꯂꯒꯦ ꯇꯥꯃꯣ꯫" ꯋꯥꯍꯩ ꯈꯔꯁꯦ ꯍꯥꯏꯔꯝꯂꯒ ꯀꯪꯂꯩꯁꯨ ꯃꯐꯝ ꯑꯗꯨꯗꯒꯤ ꯆꯠꯈꯤ꯫ ꯊꯣꯏꯍꯟꯕ ꯇꯧꯐꯝ ꯈꯪꯗ ꯁꯨꯃꯥꯡ ꯃꯌꯥꯏ ꯑꯗꯨꯗ ꯂꯦꯞꯇꯨꯅ ꯂꯩ꯫ ꯅꯥꯀꯜ ꯑꯃꯗꯅ ꯊꯣꯏ ꯐꯃꯨꯡꯗꯨꯗ ꯃꯃꯥꯏ ꯎꯞꯁꯟꯗꯨꯅ ꯃꯈꯣꯜ ꯊꯣꯛꯅ ꯀꯞꯄꯤ꯫ ꯑꯉꯥꯡ ꯑꯣꯏꯕꯒ ꯊꯣꯏꯍꯟꯕꯅ ꯉꯥꯡꯂꯛꯄꯗꯨꯗ ꯃꯄꯨꯛꯅꯤꯡ ꯅꯨꯡꯁꯤꯔꯤꯕꯅꯤ꯫ ꯇꯣꯝꯕꯤꯗꯤ ꯃꯁꯨ ꯅꯨꯄꯤꯅ ꯑꯗꯨꯝꯅ ꯀꯞꯄꯗꯨꯗ ꯃꯊꯥ ꯁꯥꯅ, "ꯏꯁꯨ ꯊꯣꯏꯕꯤ, ꯀꯔꯤꯅꯣ ꯃꯤ ꯅꯪꯅ ꯍꯦꯛ ꯇꯧꯔꯤꯕꯗꯨꯕꯣ? ꯑꯦꯛꯖꯥꯝꯗꯨꯕꯨ ꯀꯌꯥꯃꯨꯛ ꯍꯦꯛ ꯅꯨꯡꯉꯥꯏꯔꯝꯗ꯭ꯔꯒꯦꯕ? ꯅꯍꯥꯟꯈꯩ ꯕꯣꯔꯗꯤꯡꯗ ꯂꯩꯔꯤꯗꯣ ꯂꯥꯏꯔꯤꯛ ꯑꯝꯇ ꯄꯥꯗ꯭ꯔꯕ꯭ꯔꯥ ꯃꯤ ꯅꯪꯕꯣ?" ꯊꯣꯏ ꯈꯨꯝꯗꯦ, ꯑꯗꯨꯃꯛ ꯀꯞꯇꯨꯅ ꯂꯩ꯫ "ꯁꯦ, ꯁꯦ, ꯁꯦ, ꯑꯗꯨꯃꯥꯏꯅ ꯀꯞꯀꯅꯨ꯫ ꯑꯕꯣꯛ ꯅꯨꯡꯉꯥꯏꯇꯦ꯫ ꯍꯟꯗꯛ ꯐꯦꯜ ꯑꯣꯏꯔꯁꯨꯅꯦ, ꯃꯊꯪ ꯑꯃꯨꯛ ꯊꯥꯔꯒ ꯂꯣꯏꯔꯦꯗꯅ꯫ ꯀꯞꯄꯒ ꯑꯦꯛꯖꯥꯝꯗꯣ ꯑꯃꯨꯛ ꯍꯜꯂꯛꯑꯣꯏꯅꯦ ꯅꯪꯕꯣ꯫ ꯅꯪꯕꯨ ꯇꯣꯛꯑꯣ ꯍꯥꯏꯕꯅꯤꯅꯦ ꯏꯁꯨ ꯊꯣꯏꯕꯤ꯫" ꯊꯣꯏꯁꯨ ꯃꯄꯤꯗꯣ ꯐꯠ ꯐꯠ ꯇꯩꯊꯣꯛꯑꯒ, "ꯑꯦꯛꯖꯥꯝꯒꯤ ꯅꯠꯇꯦ ꯑꯕꯣꯛ, ꯑꯩꯅ ꯀꯞꯄꯤꯁꯦ꯫" "ꯑꯗꯨꯗꯤ ꯀꯩꯗꯧꯕꯒꯤ ꯀꯞꯄꯤꯔꯤꯕ?" "ꯈꯪꯗꯦ ꯑꯩꯁꯨ꯫ ꯀꯔꯤꯅꯣꯅꯦ ꯃꯁꯤꯕꯣ?" ꯊꯣꯏ ꯈꯨꯝꯗꯦ, ꯀꯞꯄꯗꯨ ꯇꯣꯛꯑꯒ ꯇꯨꯃꯤꯟ ꯑꯃꯨꯛ ꯂꯩ꯫ "ꯏꯁꯨ ꯊꯣꯏꯕꯤ, ꯅꯐꯤ ꯅꯔꯣꯜꯗꯣ ꯍꯣꯡꯗꯣꯛꯑꯣ꯫ ꯉꯁꯤꯗꯤꯅꯦ ꯏꯁꯨ ꯊꯣꯛꯂꯛꯄꯒꯤ ꯏꯟꯖꯥꯡ ꯑꯍꯥꯎꯕ ꯑꯃ ꯆꯥꯁꯤ꯫ ꯑꯕꯣꯛꯅꯦ ꯉꯥ ꯂꯩꯔꯨꯒꯦꯀꯣ꯫" "ꯍꯣꯏ, ꯕꯣꯔꯗꯤꯡꯗꯗꯤ ꯍꯋꯥꯏ ꯉꯥꯛꯇ ꯆꯥꯏ, ꯉꯥ ꯆꯥꯗꯕ ꯀꯨꯏꯔꯦ꯫" ꯇꯣꯝꯕꯤꯁꯨ ꯃꯁꯨ ꯅꯨꯄꯤꯒꯤ ꯃꯇꯧꯗꯨꯗ ꯅꯣꯡꯃꯤ ꯅꯣꯡꯃꯤ ꯊꯣꯛꯈ꯭ꯔꯦ꯫ ꯊꯣꯏ ꯊꯣꯏꯍꯟꯕꯅ ꯆꯩꯕꯗꯣ ꯅꯤꯡꯁꯤꯡꯂꯒ ꯑꯃꯨꯛ ꯀꯞꯅꯤꯡꯂꯛꯑꯝꯃꯤ꯫ ꯑꯁꯨꯝꯅ ꯅꯣꯡꯃ ꯅꯤꯅꯤ ꯑꯃꯁꯨ ꯑꯗꯨꯝ ꯍꯧꯖꯤꯟꯈ꯭ꯔꯦ꯫ ꯊꯣꯏꯒ ꯊꯣꯏꯍꯟꯕꯒꯁꯨ ꯋꯥꯍꯩ ꯑꯃꯠꯇ ꯍꯥꯏꯅꯔꯝꯗꯦ꯫ ꯑꯦꯛꯖꯥꯝ ꯍꯥꯏꯗꯣꯛꯇ꯭ꯔꯤꯕ ꯑꯣꯏꯕꯅ ꯊꯣꯏ ꯍꯥꯟꯅꯒꯨꯝ ꯋꯥꯔꯛꯁꯣꯞꯇ ꯒꯥꯔꯤ ꯁꯦꯝꯕ ꯌꯥꯎꯔꯝꯃꯤ꯫ ꯃꯨꯊꯤꯅ, "ꯊꯣꯏ, 11-12ꯁꯦ ꯅꯪꯗꯤ ꯀꯔꯤ ꯁ꯭ꯀꯨꯜꯗ ꯇꯝꯅꯤꯡꯉꯤ? ꯀꯀꯥꯗꯤ ꯈꯔ ꯐꯕ ꯃꯃꯤꯡ ꯂꯩꯕ ꯁ꯭ꯀꯨꯜꯗ ꯑꯣꯏꯅ ꯇꯝꯍꯟꯅꯤꯡꯉꯤꯅꯦ꯫" "ꯈꯪꯗꯦꯗ ꯀꯀꯥ, ꯃꯥꯔꯛ ꯋꯥꯡꯗꯗꯤ ꯁ꯭ꯀꯨꯜ ꯑꯐꯕꯗꯁꯨ ꯇꯝꯕ ꯐꯪꯉꯣꯏ, ꯑꯗꯨꯒ ꯑꯦꯛꯖꯥꯝ ꯍꯥꯏꯗꯣꯛꯇ꯭ꯔꯗꯤ ꯈꯪꯉꯣꯏ꯫ ꯑꯩꯒꯤ ꯂꯥꯏꯔꯤꯛ ꯈꯨꯍꯩꯇꯁꯤꯒ ꯑꯦꯛꯖꯥꯝꯗꯣ ꯌꯥꯎꯕ ꯌꯥꯎꯔꯛꯀꯗ꯭ꯔꯥ ꯈꯪꯗꯦꯗ꯫" "ꯌꯥꯎꯔꯛꯀꯅꯤꯗ꯫" "ꯏꯁ, ꯑꯩꯅ ꯏꯔꯝꯃꯒ ꯀꯀꯥꯅ ꯀꯃꯥꯏ ꯈꯪꯉꯤꯕ?" ꯊꯣꯏꯒꯤ ꯋꯥꯗꯨꯗ ꯃꯨꯊꯤꯁꯨ ꯅꯣꯛꯂꯛꯏ꯫ "ꯑꯦꯛꯖꯥꯝꯁꯨ ꯈꯔ ꯂꯩꯔꯗꯤ ꯍꯥꯏꯗꯣꯔꯛꯑꯅꯤꯅꯦ꯫" "ꯈꯔ ꯀꯨꯏꯅ ꯍꯥꯏꯗꯣꯔꯛꯇ꯭ꯔꯗꯤ ꯐꯗꯧꯅꯤ꯫" ꯅꯨꯃꯤꯗꯥꯡ ꯋꯥꯏꯔꯝꯗꯨ ꯊꯣꯏꯍꯟꯕ ꯊꯕꯛ ꯍꯜꯂꯛꯄꯅꯤ꯫ ꯒꯥꯔꯤꯗꯨ ꯇꯁꯦꯡꯕꯗꯤ ꯃꯌꯨꯝꯂꯣꯝꯗ ꯊꯧꯒꯗꯕꯅꯤ, ꯑꯗꯨꯕꯨ ꯋꯥꯔꯛꯁꯣꯞꯇ ꯊꯣꯏ ꯂꯩꯕꯗꯨ ꯎꯕꯗ ꯋꯥꯔꯛꯁꯣꯞꯇ ꯑꯣꯏꯅ ꯊꯧꯖꯤꯜꯂꯛꯏ꯫ ꯊꯣꯏꯍꯟꯕꯒꯤ ꯒꯥꯔꯤꯗꯨ ꯎꯕꯗ ꯃꯨꯊꯤꯅ, "ꯑꯦ, ꯑꯩꯈꯣꯏ ꯊꯣꯏꯍꯟꯕꯅꯤꯅꯦ꯫" ꯊꯣꯏ ꯁꯨꯛꯇꯣꯛꯇꯨꯅ ꯃꯨꯔꯨꯝ ꯃꯨꯔꯨꯝ ꯁꯣꯜꯂꯤ꯫ "ꯁꯤꯗ ꯑꯃꯨꯛ ꯀꯔꯤ ꯇꯧꯕ ꯆꯪꯂꯛꯏꯖꯥꯠ? ꯑꯩꯈꯣꯏ ꯊꯣꯏꯍꯟꯕꯁꯦ ꯍꯥꯟꯅꯒ ꯅꯠꯇ꯭ꯔꯦꯅꯦ꯫ ꯍꯧꯖꯤꯛꯀꯥꯟ ꯋꯥꯈꯜꯁꯦ ꯌꯥꯝ ꯁꯥꯊꯤꯅ ꯇꯥꯔꯦ꯫ ꯃꯥꯗ ꯅꯠꯇꯦ, ꯃꯃꯥꯁꯨꯅꯤ꯫ ꯂꯥꯡꯂꯦꯟꯒꯤ ꯍꯥꯛꯇꯛꯇꯒꯤ ꯃꯁꯥꯅ ꯇꯧꯔꯤꯕ ꯑꯁꯣꯏꯕꯁꯤꯡꯁꯦ ꯂꯣꯏꯅ ꯈꯪꯖꯔꯛꯂ ꯃꯥꯜꯂꯦ꯫" ꯊꯣꯏꯍꯟꯕꯁꯨ ꯒꯥꯔꯤꯗꯒꯤ ꯀꯨꯝꯊꯗꯨꯅ ꯃꯨꯊꯤꯒꯤ ꯃꯅꯥꯛꯇ ꯆꯪꯂꯛꯏ꯫ "ꯀꯀꯥ, ꯁꯦ, ꯃꯌꯥꯝ ꯆꯥꯅꯕ ꯑꯆꯥꯄꯣꯠ ꯂꯩꯔꯛꯄꯅꯤ꯫ ꯁꯤꯡꯍꯥꯔ ꯑꯁꯥꯕꯁꯨ ꯌꯥꯎꯕꯅꯤ꯫ ꯍꯣꯇꯦꯜꯗꯒꯤ ꯆꯥ ꯂꯧꯔꯒ ꯃꯌꯥꯝ ꯄꯨꯟꯅ ꯆꯥꯔꯣ꯫" "ꯐꯔꯦꯗ, ꯀꯀꯥꯁꯨ ꯀꯩꯅꯣꯝ ꯆꯥꯅꯤꯡꯗꯅ ꯂꯩꯔꯝꯃꯤꯅꯤ꯫ ꯅꯪꯁꯨ ꯆꯥꯈ꯭ꯔꯁꯤ꯫" ꯊꯣꯏꯍꯟꯕ ꯀꯩꯝꯇ ꯈꯨꯝꯂꯛꯇꯦ꯫ ꯃꯨꯊꯤꯅ ꯊꯕꯛ ꯇꯧꯔꯤꯕ ꯅꯨꯄꯥ ꯃꯆꯥ ꯑꯃꯗ ꯑꯣꯟꯁꯤꯟꯗꯨꯅ ꯍꯣꯇꯦꯜꯗꯒꯤ ꯆꯥ ꯂꯧꯔꯨꯅꯕ ꯊꯥꯈ꯭ꯔꯦ꯫ ꯃꯨꯊꯤ ꯊꯣꯏꯗ ꯑꯣꯟꯁꯤꯜꯂꯒ, "ꯊꯣꯏ, ꯅꯪ ꯇꯥꯃꯣ ꯌꯥꯏꯅ ꯑꯆꯥꯄꯣꯠ ꯃꯌꯥꯝ ꯑꯃ ꯂꯩꯔꯛꯑꯦ, ꯆꯥꯔꯨ ꯂꯥꯛꯑꯣ꯫" "ꯑꯩ ꯆꯥꯅꯤꯡꯗꯦꯗ ꯀꯀꯥ꯫" "ꯅꯪꯕꯨ ꯍꯧꯖꯤꯛ ꯋꯥꯏ ꯆꯥꯛ ꯂꯥꯝꯃꯦ ꯍꯥꯏꯔꯝꯗꯥꯏꯅꯦ?" "ꯆꯥꯛ ꯂꯥꯝꯕꯒꯤ ꯋꯥꯅꯤꯗ, ꯑꯆꯥꯄꯣꯠꯇꯤ ꯆꯥꯅꯤꯡꯗꯦꯗ ꯀꯀꯥ꯫" ꯊꯣꯏꯍꯟꯕ ꯁꯨꯛꯇꯨꯅ ꯊꯣꯏꯗ ꯌꯦꯡꯂꯛꯏ꯫ "ꯑꯗꯨꯗꯤꯅꯦ, ꯌꯨꯝꯗ ꯆꯪꯂꯒ ꯆꯔꯥ ꯋꯥꯟꯊꯣꯛꯎꯔꯣ꯫" "ꯆꯔꯥ ꯋꯥꯟꯅꯕ ꯆꯥꯛ ꯑꯝꯇ ꯂꯩꯍꯧꯗ꯭ꯔꯦ꯫" ꯊꯣꯏꯍꯟꯕꯅ ꯐꯠ ꯍꯥꯏꯔꯛꯏ, "ꯑꯩꯈꯣꯏꯒꯤ ꯂꯩꯔꯝꯒꯅꯤ꯫" ꯊꯣꯏ ꯊꯣꯏꯍꯟꯕꯗ ꯌꯦꯡꯂꯛꯏ, ꯑꯗꯨꯒ ꯊꯣꯏꯍꯟꯕꯁꯨ ꯍꯥꯟꯅ ꯃꯉꯣꯟꯗ ꯌꯦꯡꯗꯨꯅ ꯂꯩꯔꯝꯃꯤ꯫ "ꯍꯣꯔꯦꯟ ꯅꯨꯃꯤꯗꯥꯡ ꯑꯗꯨꯝ ꯆꯥꯔꯒꯦ ꯀꯀꯥ, ꯑꯩ ꯃꯤꯉꯣꯟꯗꯒꯤ ꯆꯥꯛ ꯂꯧꯔꯒ ꯆꯔꯥ ꯋꯥꯟꯕ ꯇꯜꯂꯤ꯫" ꯋꯥꯗꯨ ꯍꯥꯏꯔꯒ ꯊꯣꯏ ꯃꯃꯥꯏꯗꯨ ꯐꯠ ꯂꯩꯊꯣꯛꯈꯤ꯫ ꯃꯨꯊꯤꯅ, "ꯊꯣꯏꯍꯟꯕ, ꯋꯥꯔꯛꯁꯣꯞꯁꯦ ꯈꯔ ꯁꯦꯝꯖꯤꯟꯁꯦ ꯍꯥꯏꯕꯗꯨꯕꯨ?" "ꯀꯀꯥ, ꯍꯌꯦꯡꯗꯣ ꯑꯩ ꯃꯤ ꯎꯅꯔꯨꯈꯤꯒꯦ, ꯑꯗꯨꯒ ꯁꯦꯝꯃꯁꯤ꯫ ꯀꯀꯥꯅ ꯑꯄꯥꯝꯕ ꯃꯑꯣꯡꯗ ꯑꯗꯨꯝ ꯇꯧꯗ꯫" ꯊꯣꯏꯍꯟꯕ ꯋꯥ ꯉꯥꯡꯂꯕꯁꯨ ꯃꯃꯤꯠꯇꯤ ꯊꯣꯏꯗꯅꯤ꯫ ꯊꯣꯏꯍꯟꯕ ꯃꯈꯥ ꯇꯥꯗꯨꯅ, "ꯊꯣꯏ, ꯅꯪ 11-12ꯇꯤ ꯀꯗꯥꯏꯗ ꯇꯧꯗꯣꯏꯅꯣ? ꯅꯪꯒꯤ ꯑꯄꯥꯝꯕ ꯂꯩꯕ꯭ꯔꯣ?" ꯊꯣꯏ ꯈꯨꯝꯂꯛꯇꯦ, ꯇꯨꯃꯤꯟꯅ ꯂꯩ꯫ ꯃꯨꯊꯤꯅ ꯑꯣꯏꯅ ꯈꯨꯝꯂꯛꯏ, "ꯑꯦꯛꯖꯥꯝ ꯍꯥꯏꯗꯣꯛꯇ꯭ꯔꯤ ꯐꯥꯎꯗꯤ ꯈꯪꯗꯦ ꯍꯥꯏꯕꯅꯤ꯫" "ꯑꯦꯛꯖꯥꯝ ꯍꯦꯛ ꯍꯥꯏꯗꯣꯛꯄꯒ ꯂꯥꯡꯂꯦꯟ ꯅꯣꯏ ꯑꯅꯤꯒꯤ ꯁ꯭ꯀꯨꯜ ꯐꯣꯝꯗꯣ ꯑꯩ ꯄꯨꯟꯅ ꯂꯧꯔꯛꯑꯒꯦ꯫ ꯊꯣꯏꯕ ꯃꯥꯅ ꯅꯍꯥꯟ ꯊꯣꯏꯗ ꯇꯧꯈ꯭ꯔꯤꯕꯗꯣ ꯁꯣꯏꯔꯦ ꯍꯥꯏꯕ ꯈꯪꯉꯤ꯫ ꯑꯗꯨꯅ ꯊꯣꯏꯕꯨ ꯊꯦꯝꯅꯕ ꯍꯣꯠꯅꯔꯛꯂꯤꯕꯅꯤ꯫ ꯊꯣꯏꯁꯨ ꯍꯟꯗꯛꯇꯤ ꯈꯨꯝꯂꯛꯏ, "ꯌꯥꯔꯅꯤ, ꯑꯩ ꯏꯁꯥꯅ ꯑꯗꯨꯝ ꯇꯧꯖꯒꯦ꯫" ꯇꯟꯖꯥꯗꯨꯗ ꯀꯪꯂꯩꯗꯣ ꯃꯐꯝꯗꯨꯗ ꯒꯥꯔꯤ ꯃꯆꯥꯗꯣ ꯊꯧꯖꯤꯜꯂꯛꯏ꯫ "ꯊꯣꯏ!" ꯃꯨꯊꯤꯅ, "ꯍꯩꯃꯥ, ꯊꯣꯏ, ꯀꯪꯂꯩ ꯂꯥꯛꯏ ꯃꯥꯜꯂꯤꯅꯦ꯫" ꯊꯣꯏꯁꯨ ꯐꯨꯛ ꯍꯧꯒꯠꯇꯨꯅ ꯀꯪꯂꯩꯒꯤ ꯃꯅꯥꯛꯇ ꯆꯪꯁꯤꯜꯂꯤ꯫ "ꯀꯥꯏꯗ ꯆꯠꯂꯨꯏꯅꯣ?" "ꯏꯃꯥꯟꯅꯕ ꯍꯣꯏꯗ꯫" ꯊꯣꯏꯍꯦꯟꯕ ꯁꯨꯛꯇꯨꯅ ꯑꯅꯤꯗꯨꯗ ꯌꯦꯡꯂꯛꯏ꯫ ꯊꯣꯏꯁꯨ ꯊꯣꯏꯍꯦꯟꯕꯒꯤ ꯃꯃꯥꯡꯗ ꯇꯧꯔꯒꯦ ꯃꯇꯥꯒꯨꯝ ꯀꯪꯂꯩꯒꯤ ꯒꯥꯔꯤꯗꯨꯗ ꯐꯠ ꯇꯣꯡꯈꯠꯂꯛꯏ꯫ ꯀꯪꯂꯩꯗꯣ ꯏꯉꯛ ꯉꯛꯅ ꯂꯩ꯫ "ꯑꯆꯥꯄꯣꯠ ꯆꯥꯔꯨꯁꯤ ꯏꯕꯥꯅꯤ, ꯆꯥꯛ ꯂꯥꯝꯃꯦꯕ ꯑꯩ꯫" ꯀꯪꯂꯩꯁꯨ ꯅꯣꯛꯐꯦꯠ ꯇꯧꯅ, "ꯍꯣꯏ꯫" "ꯀꯀꯥ, ꯀꯪꯂꯩ ꯏꯕꯥꯅꯤ ꯑꯆꯥꯄꯣꯠ ꯆꯥꯔꯨꯒꯦ꯫" ꯃꯨꯊꯤꯁꯨ ꯍꯔꯥꯎ ꯍꯔꯥꯎ, "ꯍꯣꯏ, ꯍꯣꯏ, ꯆꯥꯔꯨꯔꯣ, ꯆꯥꯔꯨꯔꯣ꯫" ꯑꯁꯨꯝꯅ ꯒꯥꯔꯤꯗꯣ ꯊꯧꯗꯨꯅ ꯑꯅꯤꯗꯣ ꯆꯪꯈ꯭ꯔꯦ꯫ ꯃꯨꯊꯤꯅ, "ꯀꯪꯂꯩꯁꯦ ꯌꯥꯝꯅ ꯐꯕ ꯑꯉꯥꯡꯅꯤ, ꯒ꯭ꯌꯥꯟ ꯇꯥꯅ ꯎꯏ꯫ ꯃꯥꯗ ꯅꯠꯇꯦ, ꯃꯈꯣꯏꯒꯤ ꯃꯃꯥ ꯃꯄꯥꯗꯨꯁꯨ ꯌꯥꯝ ꯐꯩ꯫ ꯅꯍꯥꯟ ꯑꯩꯈꯣꯏꯗ ꯂꯥꯛꯑꯒ ꯄꯨꯟꯅ ꯆꯥꯛ ꯆꯥꯃꯤꯟꯅꯩꯅꯦ꯫ ꯃꯕꯨꯛ ꯃꯄꯥꯎ ꯑꯣꯟꯊꯣꯛꯅ ꯐꯈ꯭ꯔꯦ꯫ ꯀꯪꯂꯩꯒꯤ ꯃꯃꯥꯗꯨꯅ ꯑꯩꯈꯣꯏ ꯊꯣꯏꯗꯅꯦ ꯂꯨꯅ ꯇꯧꯖꯕꯁꯤꯗꯤ꯫" ꯊꯣꯏꯍꯦꯟꯕ ꯃꯁꯥꯗꯣ ꯏꯁꯥꯎ ꯁꯥꯎꯅꯤꯡꯅ ꯐꯨꯛ ꯍꯧꯒꯠꯂꯤ꯫ ꯃꯇꯧꯗꯨꯗ ꯃꯨꯊꯤꯅ, "ꯊꯣꯏꯍꯦꯟꯕ, ꯆꯪꯂꯒꯦ ꯍꯥꯏꯔꯤꯔꯣ ꯅꯪꯕꯣ?" ꯊꯣꯏꯍꯦꯟꯕ ꯏꯁꯥꯎ ꯁꯥꯎꯅ, "ꯍꯣꯏ ꯀꯀꯥ꯫" ꯊꯣꯏꯍꯦꯟꯕ ꯁꯥꯎꯅ ꯊꯣꯛꯈꯤ ꯋꯥꯛꯁꯣꯞꯇꯨꯗꯒꯤ꯫ ꯃꯨꯊꯤꯗꯤ ꯀꯥ ꯍꯦꯟꯅ ꯈꯟꯖꯤꯜꯂꯨꯗꯦ꯫